ꯑꯗꯒꯤ ꯑꯃꯅ ꯑꯩꯈꯣꯏ ꯀꯨꯀꯤ, ꯀꯨꯀꯤ, ꯀꯨꯀꯤ ꯍꯥꯏꯅ ꯂꯣꯏꯅ ꯑꯗꯨꯝ ꯆꯠꯈ꯭ꯔꯦ꯫ ꯇꯁꯦꯡꯕꯗꯤ ꯑꯩꯈꯣꯏꯒꯤ ꯍꯧꯖꯤꯛ ꯁꯣꯛꯅꯔꯤꯕ ꯂꯥꯟꯁꯤ ꯀꯨꯀꯤꯒ ꯂꯥꯟ ꯅꯠꯇꯦ꯫ ꯑꯩꯈꯣꯏꯒꯤ ꯃꯄꯥꯟꯗꯒꯤ ꯂꯥꯛꯏꯕ ꯏꯂꯤꯒꯦꯜ ꯃꯥꯏꯒ꯭ꯔꯦꯟꯠꯁꯤꯡ, ꯑꯗꯨꯒ ꯂꯣꯏꯅꯅ ꯗ꯭ꯔꯒꯁ ꯃꯥꯐꯤꯌꯥꯁꯤꯡꯁꯤꯒꯤ ꯀꯥꯡꯕꯨꯁꯤꯒ ꯇꯧꯅꯈꯤꯕꯅꯤ꯫ ꯑꯗꯨꯕꯨ ꯂꯥꯏꯕꯛ ꯊꯤꯕꯗꯒꯤ ꯀꯝꯃꯨꯅꯦꯜ ꯑꯣꯏꯅ, ꯏꯊꯅꯤꯛ ꯑꯣꯏꯅ ꯆꯠꯍꯟꯈꯤꯕꯁꯦ꯫ ꯉꯔꯥꯡ ꯅꯍꯥꯟ ꯖꯤꯔꯤꯗ ꯌꯨꯝ ꯑꯃ ꯃꯩ ꯊꯥꯔꯝꯃꯦ꯫ ꯑꯩꯈꯣꯏꯒꯤ primary health sub centre, primary health sub centre ꯑꯃ ꯃꯩ ꯊꯥꯔꯝꯃꯤꯁꯤ ꯃꯌꯥꯡꯁꯤꯡ ꯂꯩꯕ ꯃꯔꯛꯇꯅꯤ꯫ ꯑꯗꯨꯒꯤ ꯃꯅꯥꯛꯇꯨꯗ ꯈꯨꯟ, ꯀꯝꯃꯨꯅꯤꯇꯤ ꯑꯃ ꯑꯅꯤꯒꯤ ꯈꯨꯟ ꯇꯥꯏ꯫ ꯃꯗꯨ ꯍꯧꯖꯤꯛꯀꯤ ꯍꯥꯏꯔꯤꯕ ꯀꯝꯃꯨꯅꯤꯇꯤꯁꯤꯅ ꯑꯩꯈꯣꯏ ꯅꯠꯇꯦꯅ ꯁꯦꯡꯗꯣꯔꯛꯇ꯭ꯔꯤꯉꯩꯗꯗꯤ, ꯍꯧꯖꯤꯛ ꯈꯠꯅꯔꯤꯕ ꯀꯝꯃꯨꯅꯤꯇꯤ ꯑꯅꯤꯁꯤꯒꯤ ꯃꯔꯛꯇ ꯑꯃꯅꯅꯤ ꯍꯦꯛꯇ ꯍꯥꯏꯖꯜꯂꯦꯕ꯫ ꯍꯥꯏꯗꯤ ꯑꯇꯣꯞꯄ ꯑꯃ ꯊꯥꯔꯝꯃꯤꯅ ꯆꯤꯡꯅꯕ ꯀꯝꯃꯨꯅꯤꯇꯤ ꯑꯃ ꯍꯦꯛꯇ ꯍꯥꯏꯖꯜꯂꯦꯕ꯫ ꯑꯗꯨꯅ ꯀꯔꯤ ꯇꯧꯋꯦ? ꯀꯩꯅꯣꯁꯦ, ꯑꯩꯈꯣꯏ ꯊꯣꯛꯅꯔꯤꯕ ꯏꯔꯥꯡꯁꯦ ꯑꯃꯨꯛ ꯍꯦꯟꯅ ꯆꯥꯎꯊꯣꯛꯅꯕꯒꯤ ꯃꯆꯥꯛ ꯑꯣꯏꯍꯜꯂꯦ꯫ ꯑꯗꯨꯅ ꯃꯦꯗꯤꯌꯥꯒꯤ ꯐ꯭ꯔꯦꯟꯁꯤꯡꯗꯁꯨ ꯑꯩꯅ ꯍꯥꯏꯖꯔꯤꯁꯦ, ꯃꯗꯨꯗꯩꯗ ꯑꯃ ꯊꯣꯛꯑꯒꯗꯤ ꯀꯅꯥꯅꯣ, ꯀꯔꯤꯅꯣ, ꯀꯃꯥꯏꯅ ꯇꯧꯕꯅꯣ, ꯀꯅꯥꯅ ꯇꯧꯕꯖꯥꯠꯅꯣ, ꯂꯣꯀꯦꯁꯟꯗꯨ ꯀꯃꯥꯏꯅ ꯂꯩ, ꯀꯅꯥꯅ ꯍꯦꯟꯅ ꯗꯣꯃꯤꯅꯦꯠ ꯇꯧꯏ ꯀꯥꯏꯁꯦ ꯇꯧꯕꯤꯔꯒꯕ꯫ ꯑꯗꯣ ꯀꯣꯟꯊꯪꯗ ꯏꯚꯤꯅꯤꯡꯗ ꯑꯩꯒ ꯀꯝꯃꯨꯅꯤꯇꯤ ꯑꯃꯒꯤ ꯏꯆꯤꯜ ꯏꯅꯥꯎꯁꯤꯡꯒ ꯐꯥꯎꯅꯔꯀꯥꯟꯗ ꯃꯣꯏꯒꯤ ꯑꯦꯔꯤꯌꯥꯗꯅꯤ, ꯑꯗꯨꯕꯨ ꯑꯩꯈꯣꯏꯅ ꯅꯠꯇꯦ ꯍꯥꯏꯅ ꯆꯦ ꯊꯥꯗꯣꯔꯛꯑꯦ, ꯁꯦꯡꯗꯣꯛꯂꯛꯑꯦ꯫ ꯑꯗꯨꯒ ꯆꯦꯗꯨ ꯊꯥꯗꯣꯔꯛꯑꯝꯗ꯭ꯔꯗꯤ, ꯁꯦꯡꯗꯣꯛꯍꯜꯂꯝꯗ꯭ꯔꯗꯤ, ꯑꯩꯈꯣꯏꯅ ꯁꯦꯡꯗꯣꯔꯛꯅꯕ ꯍꯥꯏꯔꯝꯗ꯭ꯔꯒꯗꯤ ꯑꯩꯈꯣꯏ ꯀꯝꯃꯨꯅꯤꯇꯤꯒꯤ ꯃꯁꯦꯟꯗ ꯍꯦꯛꯇ ꯌꯦꯛꯅꯗꯣꯏꯅꯦ꯫ ꯑꯗꯨꯅ ꯁꯨꯃꯥꯏꯅ ꯁꯤꯒꯨꯝꯕꯁꯤꯁꯨ ꯈꯤꯇꯪ ꯉꯥꯏꯅꯕꯤꯔꯒ ꯍꯥꯏꯕ ꯇꯥꯔꯦ꯫ ꯄꯥꯎ ꯐꯣꯡꯕ ꯌꯥꯗꯦ ꯍꯥꯏꯕ ꯉꯁꯤꯃꯛ ꯀꯩꯁꯨ ꯂꯩꯇꯦ꯫ ꯑꯗꯣ ꯈꯤꯇꯪ ꯉꯥꯏꯅꯕꯤꯔꯒ, ꯌꯥꯝ ꯁꯦꯟꯁꯤꯇꯤꯚ ꯑꯣꯏꯕ ꯃꯇꯝꯅꯤꯅ ꯑꯁꯦꯡꯕ ꯀꯩꯅꯣꯗꯣ ꯐꯣꯡꯍꯟꯖꯅꯤꯡꯉꯤ꯫ ꯑꯗꯩ ꯍꯦꯟꯅ ꯈꯪꯉꯦ ꯑꯩꯈꯣꯏ ꯍꯧꯖꯤꯛꯀꯤ ꯂꯩꯔꯤꯕ ꯁꯤꯆꯨꯋꯦꯁꯟ ꯌꯥꯝꯅ ꯅꯨꯡꯉꯥꯏꯇꯕ ꯑꯋꯥꯕ ꯇꯥꯡꯀꯛ ꯑꯃꯗ ꯆꯠꯂꯤ꯫ ꯃꯤꯑꯣꯏ ꯀꯌꯥ ꯑꯃ ꯊꯋꯥꯏ ꯃꯥꯡꯈ꯭ꯔꯦ, ꯀꯌꯥ ꯑꯃ ꯍꯧꯖꯤꯛ ꯃꯌꯨꯝ ꯃꯀꯩꯗ ꯍꯟꯖꯤꯟꯕ ꯌꯥꯗꯅ ꯔꯤꯂꯤꯐ ꯀꯦꯝꯞꯇ ꯂꯩꯔꯤ꯫ ꯃꯔꯛꯁꯤꯗ ꯑꯃꯨꯛ ꯊꯣꯛꯍꯟꯅꯤꯡꯗꯕ ꯊꯧꯗꯣꯛꯁꯤꯡ ꯃꯆꯥ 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 ꯈꯔ ꯍꯥꯟꯅ ꯀꯨꯏꯅ ꯂꯦꯞꯄꯨꯔꯕꯅꯤ, ꯑꯃꯨꯛ ꯇꯧꯔꯛꯇꯅ ꯉꯔꯥꯡ ꯅꯍꯥꯟꯗꯁꯨ ꯁꯤꯡꯖꯃꯩꯗ ꯀꯋꯥꯗ ꯇꯤꯌꯥꯔ ꯒ꯭ꯌꯥꯁ ꯀꯥꯞꯄꯗ ꯅꯨꯄꯤ ꯑꯃ ꯑꯔꯨꯕ ꯃꯐꯝꯗ ꯃꯑꯣꯡ ꯂꯥꯏꯀꯟꯅꯔꯤ, ꯑꯗꯨꯒ ꯃꯥꯒꯤ ꯑꯉꯥꯡ ꯄꯨꯛꯅꯨꯡꯗ ꯂꯩꯈꯤꯗꯗꯅ ꯉꯔꯥꯡꯗ JACꯒꯤ ꯀꯥꯡꯕꯨꯒ ꯋꯥꯔꯤ ꯁꯥꯟꯅꯔꯒ ꯂꯣꯏꯁꯤꯟꯅꯕ ꯄꯨꯔꯛꯄꯗ ꯉꯥꯏꯔꯤ꯫ ꯏꯃꯣꯁꯟꯅ ꯄꯨꯕ, ꯄꯨꯗꯕꯁꯨ ꯌꯥꯗꯕ ꯁꯤꯆꯨꯋꯦꯁꯟꯁꯤꯅ꯫ ꯑꯗꯨꯕꯨ ꯑꯩꯅ ꯃꯌꯥꯝꯁꯤꯗ ꯑꯩꯅ ꯍꯥꯏꯖꯅꯤꯡꯕꯗꯤ, ꯑꯩ ꯉꯁꯤꯗꯤ ꯃꯌꯥꯝꯗ, ꯃꯅꯤꯄꯨꯔꯒꯤ ꯃꯤꯌꯥꯝꯗ ꯊ꯭ꯔꯨ ꯑꯝꯖꯨ ꯑꯩ ꯀꯩꯒꯨꯝꯕ ꯈꯔ ꯔꯤꯀ꯭ꯋꯦꯁ ꯇꯧꯒꯦ꯫ ꯑꯩꯈꯣꯏ ꯍꯧꯖꯤꯛ ꯌꯥꯝꯅ ꯆꯤꯔꯕ ꯇꯥꯟꯖꯥꯅꯤꯅ ꯑꯩꯈꯣꯏ ꯄꯨꯟꯁꯤꯟꯅꯕ, ꯄꯨꯟꯁꯤꯟꯅꯔꯀꯥꯟꯗ ꯑꯁꯣꯏꯕ ꯑꯉꯥꯝꯕ ꯊꯣꯛꯇꯅꯕ, ꯑꯗꯨ ꯂꯥꯛꯇꯅꯕ ꯃꯗꯣꯝꯗ ꯑꯩ ꯃꯌꯥꯝꯗꯒꯤ ꯁꯖꯦꯁꯟ, ꯑꯦꯗꯚꯥꯏꯁ, ꯄꯥꯝꯃꯤ꯫ ꯃꯔꯝꯗꯤ ꯍꯧꯖꯤꯛꯁꯤꯗ ꯑꯣꯄꯔꯦꯁꯟ ꯊꯤꯌꯦꯇꯔꯗ ꯆꯪꯉꯒ ꯑꯅꯥꯕ ꯑꯃ ꯀꯟꯅ ꯂꯥꯌꯦꯡꯉꯩꯗ ꯃꯗꯨꯒꯤ ꯂꯥꯏꯅꯥꯗꯨ ꯀꯃꯥꯏꯅ ꯇꯧꯕꯅꯣ, ꯀꯃꯥꯏꯅ ꯍꯧꯔꯛꯄꯅꯣ, ꯀꯅꯥꯅ ꯀꯔꯤ ꯆꯥꯔꯨꯕꯖꯥꯠꯅꯣꯅ ꯃꯄꯥꯟꯗ ꯄꯪꯅꯩꯗ ꯅꯩꯅꯕꯁꯦ, it is not a right time. ꯍꯧꯖꯤꯛꯇꯤ ꯑꯣꯄꯔꯦꯁꯟ ꯊꯤꯌꯦꯇꯔꯗ ꯂꯩꯔꯤꯕ ꯑꯗꯨꯒꯤ ꯀꯟꯅꯅꯕ, ꯉꯥꯛꯅꯅꯕ, ꯁꯣꯏꯗꯅꯕ ꯏꯁꯣꯔꯗ ꯈꯨꯔꯨꯝꯗꯅ, ꯗꯥꯛꯇꯔꯗꯨꯗ ꯏꯟꯀꯔꯦꯖ ꯇꯧꯗꯅ, ꯃꯌꯥꯝꯗꯒꯤ ꯁ꯭ꯇꯥꯐ ꯃꯌꯥꯝꯅ ꯇꯧꯗꯅ ꯈꯨꯔꯨꯝꯗꯅ ꯂꯩꯒꯗꯕ ꯂꯥꯏꯅ ꯈꯜꯂꯦ꯫ ꯑꯩꯅ ꯈꯟꯖꯕꯗ ꯍꯧꯖꯤꯛꯁꯤꯗ ꯀꯃꯥꯏꯅ ꯅꯥꯈꯤꯕꯅꯣ, ꯑꯣꯄꯔꯦꯁꯟ ꯊꯤꯌꯦꯇꯔꯗꯨ ꯀꯃꯥꯏꯅ ꯆꯪꯈꯤ, ꯀꯔꯣꯝꯗꯒꯤ ꯆꯪꯈꯤ, ꯑꯗꯣꯝꯗ ꯅꯩꯅꯕ ꯃꯇꯝꯗꯨ ꯅꯠꯇꯕ꯭ꯔꯥ? ꯑꯗꯨꯅ ꯑꯩꯅ ꯃꯌꯥꯝꯗ ꯑꯄꯤꯜ ꯇꯧꯖꯅꯤꯡꯕꯁꯤ, ꯃꯦꯗꯤꯌꯥꯁꯤꯗꯤ ꯐꯣꯔꯠ ꯄꯤꯂꯔ, ꯃꯦꯗꯤꯌꯥꯒꯤ ꯑꯗꯨꯒ ꯑꯈꯪ ꯑꯍꯩ ꯗꯤꯁꯀꯁꯟ ꯑꯋꯥꯔ ꯈꯤꯇꯪ ꯑꯩꯈꯣꯏ ꯐꯖꯅ ꯇꯧꯍꯟꯖꯅꯤꯡꯉꯤ꯫ ꯇꯧꯗꯦ ꯍꯥꯏꯕ ꯅꯠꯇꯦ, ꯌꯥꯝ ꯐꯖꯅ ꯇꯧꯔꯤ꯫ ꯕꯠ ꯑꯗꯨꯕꯨ ꯍꯧꯖꯤꯛꯀꯤ ꯑꯩꯅ ꯍꯥꯏꯖꯈꯤ ꯑꯗꯨꯃꯥꯏꯅ ꯀꯟꯁꯇ꯭ꯔꯛꯇꯤꯞ ꯑꯣꯏꯕ, ꯀꯃꯥꯏꯅ ꯄꯤꯁ ꯂꯥꯛꯀꯗꯒꯦ, ꯔꯨꯠ ꯀꯣꯖꯇꯨꯗꯤ ꯍꯧꯖꯤꯛ ꯅꯩꯅꯔꯨꯕꯗ ꯑꯗꯨꯝ ꯊꯣꯛꯂꯛꯑꯦꯗꯅ, ꯃꯊꯪ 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 ꯊꯣꯛꯂꯛꯈꯤꯅꯤ꯫ ꯂꯩꯕꯥꯛꯁꯤꯒꯤ ꯁ꯭ꯇꯦꯠ ꯑꯃꯒꯤ ꯆꯤꯐ ꯃꯤꯅꯤꯁꯇꯔ ꯑꯃꯅ ꯀ꯭ꯂꯦꯝ ꯇꯧꯈꯤꯕ ꯄꯣꯠꯅꯤ꯫ ꯊꯤꯔꯀꯥꯟꯗ ꯑꯦꯛꯁꯇꯔꯅꯦꯜꯒꯤ ꯑꯣꯏꯕ ꯐꯣꯔꯁ, ꯃꯄꯥꯟꯗꯒꯤ ꯆꯪꯉꯛꯄ ꯏꯂꯤꯒꯦꯜ ꯃꯥꯏꯒ꯭ꯔꯦꯟꯠꯁꯤꯡ, ꯗ꯭ꯔꯒꯁ ꯇꯧꯕ ꯃꯌꯥꯝ ꯑꯃꯅ ꯑꯩꯅ ꯍꯦꯛ ꯍꯧꯕꯗ ꯀ꯭ꯂꯦꯝ ꯇꯧꯈꯤꯕꯗꯣ ꯊꯥꯖꯕ ꯊꯥꯖꯗꯕꯗꯨꯅ ꯑꯃꯅꯤ꯫ ꯕꯠ ꯍꯧꯖꯤꯛ ꯂꯣꯏꯅ ꯎꯠꯂꯛꯈꯤꯒꯅꯤ, ꯂꯣꯏꯅ ꯂꯥꯛꯈꯤꯒꯅꯤ, ꯃꯊꯪ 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 ꯂꯣꯏꯅ ꯍꯧꯖꯤꯛ ꯎꯕꯁꯨ ꯍꯧꯔꯦ꯫ ꯍꯧꯖꯤꯛꯇꯤ ꯑꯗꯨꯗꯤ ꯑꯩꯈꯣꯏ ꯄꯨꯟꯁꯤꯟꯅꯔꯒ CM ꯑꯃ ꯑꯣꯏꯅ ꯒꯣꯔꯃꯦꯟꯅ ꯇꯧꯍꯟꯅꯤꯡꯕꯅ ꯁꯤꯅꯤ꯫ ꯁꯤ ꯒꯣꯔꯃꯦꯟ ꯑꯃꯅꯦꯅ ꯍꯦꯛꯇ ꯇꯧꯕ ꯌꯥꯗꯦ꯫ ꯃꯌꯥꯝꯅ ꯇꯧꯍꯟꯅꯤꯡꯉꯤꯕ ꯄꯣꯠꯇꯣ ꯑꯁ꯭ꯋꯥꯏꯗ ꯅꯣꯡꯃꯩ ꯑꯃ ꯀꯥꯞꯄꯗꯤ ꯍꯦꯛꯇ ꯑꯣꯔ ꯇꯧꯔꯒ ꯀꯥꯞꯁꯜꯂꯨ ꯌꯥꯗꯦ꯫ ꯏꯟꯗꯤꯌꯥꯒꯤ ꯂꯩꯔꯤꯕ ꯑꯩꯈꯣꯏ ꯏꯟꯗꯤꯌꯥꯒꯤ ꯃꯈꯥꯗ ꯃꯔꯛ ꯃꯔꯛꯇ ꯑꯩꯈꯣꯏꯁꯦ ꯏꯟꯗꯤꯌꯥꯟ ꯌꯨꯅꯤꯌꯟꯒꯤ ꯃꯈꯥꯗ ꯂꯩꯇ꯭ꯔꯕ ꯏꯟꯗꯤꯄꯦꯟꯗꯦꯟ ꯁ꯭ꯇꯦꯠ ꯑꯃꯅ ꯄꯪꯇꯧꯗ ꯇꯧꯕ ꯌꯥꯕꯗꯧꯅ ꯑꯩꯉꯣꯟꯗ ꯄꯪꯉꯥꯡ ꯉꯥꯡꯕꯁꯨ ꯌꯥꯎꯋꯤ꯫ ꯑꯩꯈꯣꯏꯁꯦ ꯏꯟꯗꯤꯌꯥꯟ ꯁ꯭ꯇꯦꯠ ꯌꯨꯅꯤꯌꯟꯁꯤꯒꯤ ꯃꯈꯥꯗ ꯂꯩꯕ ꯁ꯭ꯇꯦꯠ ꯑꯃꯅꯤ꯫ ꯅꯤꯡꯈꯥ ꯇꯝꯕ ꯀꯟꯇ꯭ꯔꯤ ꯑꯃꯗꯧꯅ CMꯁꯤꯅ ꯄꯪꯇꯧꯗ ꯇꯧꯕ ꯌꯥꯕ ꯄꯣꯠꯁꯨ ꯅꯠꯇꯦ ꯍꯥꯏꯖꯔꯤꯕꯀꯣ꯫ ꯑꯗꯨꯅ ꯑꯗꯨꯒꯨꯝꯕ ꯃꯌꯥꯝꯗꯨ ꯍꯦꯟꯅ ꯈꯪꯕꯤꯔꯕ ꯉꯥꯛꯇꯅꯤ꯫ ꯑꯗꯨꯅ ꯍꯧꯖꯤꯛꯁꯤꯗ ꯑꯩ ꯋꯥꯟꯁ ꯑꯦꯒꯦꯟ ꯑꯩ ꯑꯃꯨꯛꯀ ꯍꯟꯅ ꯑꯈꯪ ꯑꯍꯩ ꯉꯥꯛꯇꯅꯤ꯫ ꯑꯗꯨꯒ ꯃꯦꯗꯤꯌꯥꯁꯤꯒꯤ ꯈꯨꯠꯊꯥꯡꯗꯁꯨ ꯆꯠꯍꯟꯅꯤꯡꯉꯤ꯫ ꯑꯩꯈꯣꯏ ꯄꯤꯁ ꯑꯣꯜꯃꯣꯁ, ꯑꯩ ꯄꯤꯁꯀꯤ ꯋꯥ ꯉꯥꯡꯕꯁꯤꯁꯨ ꯀꯤ, ꯍꯥꯏꯗꯤ ꯍꯦꯛꯇ ꯁꯦꯕꯣꯇꯦꯖ ꯇꯧꯅꯕ ꯇꯧꯔꯛꯑꯦꯕ꯫ ꯃꯦꯗꯤꯌꯥꯁꯨ ꯁꯦ ꯉꯔꯥꯡ ꯅꯍꯥꯟ ꯖꯤꯔꯤꯗ ꯌꯨꯝ ꯑꯃ ꯃꯩ ꯊꯥꯔꯝꯃꯦ꯫ ꯑꯩꯈꯣꯏꯒꯤ primary health sub centre, primary health sub centre ꯑꯃ ꯃꯩ ꯊꯥꯔꯝꯃꯤꯁꯤ ꯃꯌꯥꯡꯁꯤꯡ ꯂꯩꯕ ꯃꯔꯛꯇꯅꯤ꯫ ꯑꯗꯨꯒꯤ ꯃꯅꯥꯛꯇꯨꯗ ꯈꯨꯟ, ꯀꯝꯃꯨꯅꯤꯇꯤ ꯑꯃ ꯑꯅꯤꯒꯤ ꯈꯨꯟ ꯇꯥꯏ꯫ ꯃꯗꯨ ꯍꯧꯖꯤꯛꯀꯤ ꯍꯥꯏꯔꯤꯕ ꯀꯝꯃꯨꯅꯤꯇꯤꯁꯤꯅ ꯑꯩꯈꯣꯏ ꯅꯠꯇꯦꯅ ꯁꯦꯡꯗꯣꯛꯇ꯭ꯔꯤꯉꯩꯗꯗꯤ ꯍꯧꯖꯤꯛ ꯈꯠꯅꯔꯤꯕ ꯀꯝꯃꯨꯅꯤꯇꯤ ꯑꯅꯤꯁꯤꯒꯤ ꯃꯔꯛꯇ ꯑꯃꯅꯅꯤ ꯍꯦꯛꯇ ꯍꯥꯏꯖꯜꯂꯦꯕ꯫ ꯍꯥꯏꯗꯤ ꯑꯇꯣꯞꯄ ꯑꯃ ꯊꯥꯔꯝꯃꯤꯅ ꯆꯤꯡꯅꯕ ꯀꯝꯃꯨꯅꯤꯇꯤ ꯑꯃꯗ ꯍꯥꯏꯖꯜꯂꯦꯕ꯫ ꯑꯗꯨꯅ ꯀꯔꯤ ꯇꯧꯋꯦ? ꯀꯩꯅꯣꯁꯦ ꯑꯩꯈꯣꯏ ꯊꯣꯛꯅꯔꯤꯕ ꯏꯔꯥꯡꯁꯦ ꯑꯃꯨꯛ ꯍꯦꯟꯅ ꯆꯥꯎꯊꯣꯛꯅꯕꯒꯤ ꯃꯆꯥꯛ ꯑꯣꯏꯍꯜꯂꯦꯕ꯫ ꯑꯗꯨꯅ ꯃꯦꯗꯤꯌꯥꯒꯤ ꯐ꯭ꯔꯦꯟꯁꯤꯡꯗꯁꯨ ꯑꯩꯅ ꯍꯥꯏꯖꯔꯤꯁꯦ, ꯃꯗꯨꯗꯩꯗ ꯑꯃ ꯊꯣꯛꯑꯒꯗꯤ ꯀꯅꯥꯅꯣ, ꯀꯔꯤꯅꯣ, ꯀꯃꯥꯏꯅ ꯇꯧꯕꯅꯣ, ꯀꯅꯥꯅ ꯇꯧꯕꯖꯥꯠꯅꯣ, ꯂꯣꯀꯦꯁꯟꯗꯨ ꯀꯃꯥꯏꯅ ꯂꯩ, ꯀꯅꯥꯅ ꯍꯦꯟꯅ ꯗꯣꯃꯤꯅꯦꯠ ꯇꯧꯏ ꯀꯥꯏꯁꯦ ꯇꯧꯕꯤꯔꯒꯕ꯫ ꯑꯗꯣ ꯀꯣꯟꯊꯪꯗ ꯏꯚꯤꯅꯤꯡꯗ ꯑꯩꯒ ꯀꯝꯃꯨꯅꯤꯇꯤ ꯑꯃꯒꯤ ꯏꯆꯤꯜ ꯏꯅꯥꯎꯁꯤꯡꯒ ꯐꯥꯎꯅꯔꯀꯥꯟꯗ ꯃꯣꯏꯒꯤ ꯑꯦꯔꯤꯌꯥꯗꯅꯤ, ꯑꯗꯨꯕꯨ ꯑꯩꯈꯣꯏꯅ ꯅꯠꯇꯦ ꯍꯥꯏꯅ ꯆꯦ ꯊꯥꯗꯣꯔꯛꯑꯦ, ꯁꯦꯡꯗꯣꯛꯂꯛꯑꯦ꯫ ꯑꯗꯨꯒ ꯆꯦꯗꯨ ꯊꯥꯗꯣꯔꯛꯑꯝꯗ꯭ꯔꯗꯤ, ꯁꯦꯡꯗꯣꯛꯍꯜꯂꯝꯗ꯭ꯔꯗꯤ, ꯑꯩꯈꯣꯏꯅ ꯁꯦꯡꯗꯣꯔꯛꯅꯕ ꯍꯥꯏꯔꯝꯗ꯭ꯔꯒꯗꯤ ꯑꯩꯈꯣꯏ ꯀꯝꯃꯨꯅꯤꯇꯤꯒꯤ ꯃꯁꯦꯟꯗ ꯍꯦꯛꯇ ꯌꯦꯛꯅꯗꯣꯏꯅꯦ꯫ ꯑꯗꯨꯅ ꯁꯨꯃꯥꯏꯅ ꯁꯤꯒꯨꯝꯕꯁꯤꯁꯨ ꯈꯤꯇꯪ ꯉꯥꯏꯅꯕꯤꯔꯒ ꯍꯥꯏꯕ ꯇꯥꯔꯦ, ꯄꯥꯎ ꯐꯣꯡꯕ ꯌꯥꯗꯦ ꯍꯥꯏꯕ ꯉꯁꯤꯃꯛ ꯀꯩꯁꯨ ꯂꯩꯇꯦ꯫ ꯑꯗꯣ ꯈꯤꯇꯪ ꯉꯥꯏꯅꯕꯤꯔꯒ ꯌꯥꯝ ꯁꯦꯟꯁꯤꯇꯤꯞ ꯑꯣꯏꯕ ꯃꯇꯝꯅꯤꯅ ꯑꯁꯦꯡꯕ ꯀꯩꯅꯣꯗꯣ ꯐꯣꯡꯍꯟꯖꯅꯤꯡꯉꯤ꯫ ꯑꯗꯒꯤ ꯑꯃꯅ ꯑꯩꯈꯣꯏ ꯀꯨꯀꯤ, ꯀꯨꯀꯤ, ꯀꯨꯀꯤ ꯍꯥꯏꯅ ꯂꯣꯏꯅ ꯑꯗꯨꯝ ꯆꯠꯈ꯭ꯔꯦ꯫ ꯇꯁꯦꯡꯕꯗꯤ ꯑꯩꯈꯣꯏꯒꯤ ꯍꯧꯖꯤꯛ ꯁꯣꯛꯅꯔꯤꯕ ꯂꯥꯟꯁꯤ ꯀꯨꯀꯤꯒ ꯂꯥꯟ ꯅꯠꯇꯦ꯫ ꯑꯩꯈꯣꯏꯒꯤ ꯃꯄꯥꯟꯗꯒꯤ ꯂꯥꯛꯏꯕ ꯏꯂꯤꯒꯦꯜ ꯃꯥꯏꯒ꯭ꯔꯦꯟꯠꯁꯤꯡ, ꯑꯗꯨꯒ ꯂꯣꯏꯅꯅ ꯗ꯭ꯔꯒꯁ ꯃꯥꯐꯤꯌꯥꯁꯤꯡꯁꯤꯒꯤ ꯀꯥꯡꯕꯨꯁꯤꯡꯒ ꯇꯧꯅꯈꯤꯕꯅꯤ꯫ ꯑꯗꯨꯕꯨ ꯂꯥꯏꯕꯛ ꯊꯤꯕꯗꯒꯤ ꯀꯝꯃꯨꯅꯦꯜ ꯑꯣꯏꯅ, ꯏꯊꯅꯤꯛ ꯑꯣꯏꯅ ꯆꯠꯍꯟꯈꯤꯕꯗꯧꯅ ꯇꯧꯕ꯫ ꯑꯗꯣ ꯍꯧꯖꯤꯛꯄꯨꯗꯤ ꯁꯦꯡꯉꯛꯑꯦꯀꯣ, ꯇꯞ ꯇꯞꯅ꯫ ꯏꯊꯅꯤꯛ ꯅꯠꯇꯦ ꯍꯧꯖꯤꯛꯇꯤ, ꯃꯁꯤ ꯏꯊꯅꯤꯛ ꯃꯁꯦꯟꯒꯤ ꯃꯔꯛꯇ ꯅꯠꯇꯦ꯫ ꯍꯧꯖꯤꯛ ꯊꯥꯗꯧꯅ ꯑꯃꯁꯨ ꯔꯤꯀ꯭ꯋꯦꯁ ꯇꯧꯔꯛꯄꯅꯤ꯫ ꯊꯥꯗꯧꯒꯤ ꯃꯣꯏꯒꯤ ꯗꯥꯏꯁꯄꯣꯔꯥ ꯂꯩꯔꯤꯕꯗꯨꯅ, ꯏꯟꯗꯤꯌꯥ ꯃꯅꯨꯡꯗ ꯂꯩꯔꯤꯕ, ꯑꯗꯨ ꯃꯄꯥꯟꯗ ꯂꯩꯔꯤꯕꯗꯨꯅ ꯃꯣꯏ ꯑꯣꯄꯟ ꯑꯣꯏꯅ ꯊꯣꯛꯑꯒ ꯀꯩꯅꯣ ꯇꯧꯅꯤꯡꯉꯦ ꯍꯥꯏꯗꯅ, ꯑꯩꯈꯣꯏꯒꯤ ꯚꯔꯆꯨꯋꯦꯜꯗ ꯀꯔꯤꯗ ꯏꯟꯇꯔꯦꯛꯁꯟ ꯇꯧꯅꯤꯡꯉꯦ, ꯑꯗꯨꯅ ꯃꯦꯗꯤꯌꯥꯒꯤ ꯃꯔꯨꯞ ꯃꯄꯥꯡꯁꯤꯡ ꯈꯤꯇ ꯑꯃꯨꯛꯇ ꯁꯤꯟꯕꯤꯌꯨ ꯍꯥꯏꯅ ꯍꯥꯏꯔꯛꯄꯅꯦ꯫ ꯑꯗꯩ ꯉꯁꯥꯏ ꯑꯩ ꯄ꯭ꯔꯁꯤꯗꯦꯟ ꯕꯤꯖꯣꯏꯗ ꯑꯩ ꯔꯤꯀ꯭ꯋꯦꯁ ꯇꯧꯖꯔꯝꯕꯅꯦ, ꯑꯩꯈꯣꯏꯒꯤ ꯃꯣꯏꯒꯤꯗꯨꯒ ꯚꯔꯆꯨꯋꯦꯜ ꯑꯃ ꯇꯥꯔꯤꯛ 21ꯒꯨꯝꯕꯗ ꯇꯧꯅꯤꯡꯉꯦ ꯍꯥꯏ꯫ ꯑꯩ ꯃꯣꯏꯒꯤ ꯂꯤꯡꯛꯇꯨ ꯄꯤꯖꯔꯛꯀꯦ, ꯑꯗꯨꯒ ꯇꯧꯔꯒ ꯑꯣꯄꯟ ꯑꯣꯏꯅ ꯑꯩꯈꯣꯏꯒꯤ ꯃꯅꯤꯄꯨꯔꯗ ꯂꯩꯔꯤꯕ ꯑꯩꯈꯣꯏ ꯔꯦꯀꯣꯛꯅꯥꯏꯖ ꯇ꯭ꯔꯥꯏꯕ 32, 3 ꯁꯤꯗꯤ ꯑꯩꯈꯣꯏ ꯃꯁꯤꯒꯤ ꯃꯔꯛꯇ ꯑꯩꯈꯣꯏ ꯅꯨꯡꯉꯥꯏꯅꯗꯕ ꯑꯃꯠꯇ ꯂꯩꯇꯦ, ꯀꯅꯥꯁꯨ ꯀꯔꯤꯁꯨ꯫ ꯃꯣꯏꯒꯤ ꯑꯦꯒꯦꯟꯁꯇ ꯒꯣꯔꯃꯦꯟꯅ ꯊꯕꯛ ꯑꯃ ꯇꯧꯈꯤꯕꯁꯨ ꯂꯩꯇꯦ, ꯑꯗꯨꯒ ꯃꯣꯏꯒꯤ ꯃꯔꯛꯇꯒꯤ ꯒꯣꯔꯃꯦꯟꯒꯤ ꯑꯦꯒꯦꯟꯁꯇ ꯊꯕꯛ ꯑꯃ ꯇꯧꯔꯛꯄꯁꯨ ꯂꯩꯇꯦ꯫ ꯆꯨꯝꯅ ꯑꯩꯈꯣꯏꯒꯤ ꯃꯅꯤꯄꯨꯔꯒꯤ ꯍꯧꯖꯤꯛ ꯑꯣꯏꯔꯛꯏꯕ ꯑꯗꯨꯒ ꯇꯨꯡꯗ ꯑꯣꯏꯍꯧꯒꯗꯕ ꯈꯔꯁꯤꯈꯛ ꯈꯜꯂꯀꯥꯟꯗ ꯒꯣꯔꯃꯦꯟꯅ ꯁ꯭ꯇꯦꯞ ꯈꯔ ꯇꯧꯔꯨꯕꯅꯤ꯫ ꯑꯩꯈꯣꯏ ꯊꯣꯏꯗꯣꯛꯅ ꯑꯔꯥꯟꯕ, ꯀꯥ ꯍꯦꯟꯕ ꯀꯔꯤꯁꯨ ꯇꯧꯗꯦ꯫ ꯃꯇꯝ ꯑꯃꯗ ꯃꯌꯥꯝ ꯑꯗꯨꯝ ꯎꯕꯤꯔꯝꯒꯅꯤ, ꯁꯤꯗ ꯐꯝꯕꯤꯔꯦ, ꯑꯋꯥꯡ BOCꯗ ꯁꯤꯅꯦꯃꯥ ꯍꯣꯜ ꯃꯅꯥꯛꯇ ꯇꯧꯔꯒ ꯃꯁꯤꯗꯩꯗ ꯗ꯭ꯔꯒꯀꯤ ꯑꯦꯗꯤꯛꯁ ꯃꯌꯥꯝ, ꯑꯗꯒꯤ ꯑꯩꯈꯣꯏ ꯄ꯭ꯔꯗꯤꯞ ꯍꯣꯏꯒꯤ ꯇꯨꯡ ꯏꯜꯂꯒ ꯑꯩꯅ ꯈꯕꯔ ꯇꯧꯕ ꯍꯧꯔꯛꯄ ꯃꯇꯝꯗꯨꯗ HIVꯒꯤ ꯂꯩꯔꯝꯃꯤꯕ ꯑꯩꯈꯣꯏꯒꯤ ꯔꯦꯠ, ꯃꯅꯤꯄꯨꯔꯁꯤ ꯇꯣꯞꯀꯤ ꯃꯔꯛꯇꯅꯤ HIVꯒꯤ ꯌꯥꯎꯔꯝꯃꯤꯗꯣ꯫ ꯃꯇꯝꯗꯨꯗꯒ ꯑꯩꯈꯣꯏꯅ ꯏꯀꯥꯏ ꯑꯃ, ꯑꯗꯨꯒꯨꯝꯕ ꯃꯌꯥꯝ ꯑꯃ ꯈꯕꯔ ꯇꯧꯔꯤꯉꯩꯗ ꯊꯦꯡꯅꯔꯛꯈꯤꯕ, ꯑꯗꯨꯒꯤ ꯑꯩꯈꯣꯏꯅ ꯎꯈꯤꯕ ꯃꯌꯥꯝꯗꯣ ꯇꯧꯔꯀꯥꯟꯗꯒ ꯁꯨꯝ ꯑꯩꯅ ꯃꯌꯥꯝꯒꯤ ꯆꯤꯐ ꯃꯤꯅꯤꯁꯇꯔꯅꯤ ꯀꯥꯏꯅ ꯑꯣꯏꯔꯛꯑꯀꯥꯟꯗ ꯑꯩ ꯈꯤꯇꯪ ꯗ꯭ꯔꯒꯁꯀꯨꯝꯕ ꯀꯔꯤꯒꯨꯝꯕ ꯖꯦꯅꯦꯔꯦꯁꯟꯁꯤꯡ ꯃꯥꯡꯍꯟꯕ ꯄꯣꯠꯁꯤ ꯈꯤꯇꯪ ꯀꯟꯇ꯭ꯔꯣꯜ ꯇꯧꯕ ꯉꯝꯒꯗ꯭ꯔꯥ, ꯈꯤꯇꯪ ꯀꯟꯇ꯭ꯔꯣꯜ ꯇꯧꯒꯦ ꯀꯥꯏꯅ ꯈꯜꯂꯀꯥꯟꯗ, not against any communities, war on drugs ꯀꯥꯏꯅ ꯇꯧꯔꯀꯥꯟꯗ ꯃꯌꯥꯝꯗꯨ ꯁꯨꯝ ꯈꯔ ꯍꯣꯠꯅꯖꯕꯒꯤ ꯋꯥꯅꯤ꯫ ꯍꯧꯖꯤꯛ ꯐꯥꯎꯒꯤ ꯃꯅꯨꯡꯗ 60,000 ꯀ꯭ꯔꯣꯔꯃꯨꯛꯀꯤ ꯗ꯭ꯔꯒꯅꯤ ꯑꯩꯈꯣꯏ ꯐꯥꯔꯤꯁꯦ꯫ 60,000 ꯀ꯭ꯔꯣꯔ ꯂꯥꯁ 6 ꯌꯔꯁꯁꯦ꯫ ꯑꯗꯒꯤ ꯄꯣꯄꯤ ꯄ꯭ꯂꯥꯟꯇꯦꯁꯟ ꯑꯩꯈꯣꯏꯅ ꯌꯥꯟꯊꯠꯈ꯭ꯔꯤꯁꯦ 18,000 ꯍꯦꯛꯇꯔ꯫ ꯑꯗꯨ ꯁꯤꯒꯨꯝꯕ ꯃꯌꯥꯝꯁꯤ ꯃꯤꯗꯤ ꯅꯨꯡꯉꯥꯏꯔꯣꯏ, ꯁꯣꯛꯏꯕ ꯀꯥꯡꯕꯨꯗꯣ, ꯑꯗꯨ ꯃꯁꯥ ꯇꯥꯕꯅꯤ ꯑꯗꯨꯝ꯫ ꯕꯠ ꯑꯩꯒꯤ ꯑꯁꯦꯡꯕꯗꯤ ꯑꯩ ꯃꯗꯨ ꯀꯅꯥꯒꯨꯝꯕ ꯀꯝꯃꯨꯅꯤꯇꯤꯒꯤꯗꯃꯛꯇꯒꯤ ꯇꯧꯕ ꯅꯠꯇꯦ꯫ ꯍꯣꯏ, ꯑꯩꯅ ꯔꯤꯖꯥꯔꯚ ꯐꯣꯔꯦꯁ ꯀꯟꯅꯕ ꯍꯣꯠꯅꯩ꯫ ꯋꯥꯏꯊꯧꯒꯤꯗꯨꯗꯩꯗ ꯆꯤꯡ ꯐꯖꯈ꯭ꯔꯕ, ꯍꯧꯖꯤꯛ ꯌꯥꯝ ꯐꯖꯒꯦ ꯌꯦꯡꯉꯣ ꯆꯤꯡꯗꯣ꯫ ꯂꯝꯕꯤꯗꯨ ꯁꯨꯃꯥꯏꯅ ꯆꯠꯂꯒꯅ ꯃꯗꯩꯗ ꯏꯁꯪ ꯁꯪꯅ ꯂꯣꯏꯅ ꯎ ꯊꯥꯈꯤꯕꯁꯤꯡꯗꯣ ꯍꯧꯒꯠꯂꯛꯑꯦꯕ꯫ ꯑꯗꯨ ꯃꯇꯝꯗꯨꯗꯤ ꯆꯤꯡꯗꯣ ꯂꯣꯏꯅ ꯇꯪꯈꯥꯏ ꯇꯪꯈꯥꯏ ꯀꯛꯊꯔꯒ ꯇꯧꯔꯒ ꯇꯧꯔꯝꯕ ꯃꯌꯥꯝ꯫ ꯆꯤꯡ ꯈꯛꯇꯗ ꯅꯠꯇꯦꯕ ꯑꯩꯅ ꯏꯚꯤꯛꯁꯟ ꯇꯧꯖꯈ꯭ꯔꯤꯗꯣ꯫ ꯏꯚꯟ ꯑꯩꯒꯤ ꯍꯩꯉꯥꯡ, ꯂꯥꯡꯒꯣꯜ, ꯋꯥꯏꯊꯧ, ꯃꯐꯝ ꯈꯨꯗꯤꯡꯗꯅꯦꯕ ꯇꯧꯖꯈ꯭ꯔꯤꯗꯣ꯫ ꯑꯗꯨ ꯋꯥꯟ ꯀꯝꯃꯨꯅꯤꯇꯤ ꯔꯣꯝꯗ ꯄꯨꯁꯟꯕꯒꯤ ꯍꯦꯛ ꯍꯦꯛ ꯍꯣꯠꯅꯕꯤ꯫ ꯑꯗꯣ ꯄ꯭ꯂꯤꯖ, ꯑꯩꯒꯤ ꯃꯦꯗꯤꯌꯥꯒꯤ ꯐ꯭ꯔꯦꯟꯁꯤꯡꯅ ꯃꯗꯨꯒꯤ ꯃꯌꯥꯝꯗꯣ ꯃꯌꯥꯝꯗ ꯆꯨꯝꯊꯣꯛꯄꯤꯌꯨ꯫ ꯀꯝꯃꯨꯅꯤꯇꯤ ꯑꯃꯠꯇꯒꯤ ꯑꯦꯒꯦꯟꯁꯇ ꯑꯩꯈꯣꯏ ꯋꯥꯔꯛ ꯇꯧꯗꯦ, ꯇꯧꯁꯨ ꯇꯧꯔꯣꯏ꯫ ꯑꯩꯈꯣꯏꯒꯤ ꯔꯦꯀꯣꯛꯅꯥꯏꯖ ꯂꯩꯖꯔꯤꯕ ꯇ꯭ꯔꯥꯏꯕ 32-33ꯗꯨꯒꯤ ꯑꯄꯨꯟꯕ ꯃꯅꯤꯄꯨꯔꯅꯤ꯫ ꯑꯩ ꯒꯦꯖꯦꯠ ꯐꯥꯎꯕ ꯐꯣꯡꯗꯅ ꯐꯖꯅ ꯕ꯭ꯂꯦꯛ ꯑꯦꯟ ꯋꯥꯏꯠ ꯂꯣꯏꯅ ꯊꯝꯕꯅꯤ꯫ ꯍꯣꯏ, ꯑꯩ ꯈꯔ ꯁꯦ, ꯑꯩꯈꯣꯏ ꯅꯣꯡꯃꯥꯏꯖꯤꯡ ꯍꯤꯜꯁꯤ ꯏꯅꯛ ꯅꯛꯅ ꯂꯩꯕ ꯅꯣꯡꯃꯥꯏꯖꯤꯡ ꯍꯤꯜꯁꯤ ꯁꯗꯔ ꯍꯤꯜꯁꯇ ꯍꯥꯞꯄꯒ ꯂꯩꯔꯝꯒꯨꯝꯕ, ꯂꯥꯡꯒꯣꯜꯁꯤ ꯁꯦꯅꯥꯄꯇꯤꯗ ꯆꯤꯡ ꯂꯩꯔꯝꯒꯨꯝꯕ, ꯁꯤꯒꯨꯝꯕ ꯈꯔ ꯑꯦꯗꯃꯤꯅꯤꯁꯇ꯭ꯔꯦꯇꯤꯚ ꯀꯟꯚꯤꯅꯤꯌꯦꯟꯅꯤꯗꯤ ꯍꯥꯏꯔꯒ ꯑꯦꯗꯃꯤꯅꯤꯁꯇ꯭ꯔꯦꯇꯤꯚ ꯀꯟꯚꯤꯅꯤꯌꯦꯟꯒꯤ ꯑꯣꯏꯔꯝꯗꯕ ꯄꯣꯠ ꯈꯔ ꯁꯦꯝꯗꯣꯛ ꯁꯦꯝꯖꯤꯟ ꯈꯔ ꯇꯧꯏ꯫ ꯃꯌꯥꯝꯒꯤ ꯌꯦꯡꯉꯒ, ꯁ꯭ꯇꯦꯠꯀꯤ ꯌꯦꯡꯉꯒ, ꯃꯌꯥꯝꯒꯤ ꯌꯦꯡꯉꯒ ꯇꯧꯕꯅꯦ꯫ ꯑꯗꯣ ꯑꯩꯒꯤ ꯅꯠꯇꯦ, ꯑꯩꯒꯤ ꯂꯅꯥꯏꯒꯤ ꯅꯠꯇꯦ, ꯅꯣꯡꯃꯥꯏꯖꯤꯡ ꯆꯤꯡ ꯑꯩ ꯂꯧꯒꯗꯕ ꯅꯠꯇꯦ꯫ ꯑꯗꯨꯒꯨꯝꯕꯁꯤꯡꯗꯨꯗꯩꯗ ꯈꯔ ꯑꯁꯣꯏ ꯑꯉꯥꯝ ꯌꯥꯎꯅꯔꯝꯕ ꯌꯥꯏ, ꯅꯨꯡꯉꯥꯏꯇꯕ ꯌꯥꯎꯔꯝꯕ ꯌꯥꯏ꯫ ꯑꯗꯨꯕꯨ ꯑꯩ ꯋꯥꯟꯁ ꯑꯦꯒꯦꯟ ꯑꯩꯅ ꯍꯥꯏꯖꯔꯤꯁꯤ, ꯑꯩꯈꯣꯏ ꯈꯤꯇꯪ ꯄꯨꯟꯁꯤꯟꯅꯁꯤ, ꯑꯩꯈꯣꯏ ꯄꯨꯟꯁꯤꯟꯁꯤ꯫ ꯑꯩꯒꯤ ꯑꯁꯣꯏꯕ ꯂꯩꯔꯁꯨ ꯖꯁ ꯐꯖꯅ ꯁꯖꯦꯁꯟ ꯇꯧꯔꯛꯄꯗ, ꯑꯦꯗꯚꯥꯏꯁ ꯇꯧꯔꯛꯄꯗ, ꯍꯥꯏꯕꯤꯔꯛꯄ ꯃꯇꯝꯗ ꯂꯧꯗꯕ ꯕꯤꯔꯦꯟ ꯅꯠꯇꯦ꯫ ꯑꯩ ꯑꯗꯨꯒꯨꯝꯕ ꯃꯤ ꯅꯠꯇꯦ꯫ ꯑꯦꯅꯤꯕꯣꯗꯤ, ꯑꯩꯒꯤꯁꯨ ꯍꯣꯏ, ꯑꯩꯁꯨ ꯃꯤ ꯀꯧꯕꯅꯤꯅ ꯊꯤꯅ ꯆꯩꯔꯛꯑꯗꯤ ꯑꯩ ꯈꯨꯝꯅꯤꯡꯕꯒꯨꯝꯕ ꯇꯧꯔꯛꯄ ꯑꯗꯨꯒꯨꯝꯕ ꯈꯔ ꯃꯔꯛ ꯃꯔꯛꯇ, ꯑꯗꯨꯗꯤ ꯔꯤꯡꯀꯨ ꯑꯗꯨꯗꯤ ꯈꯔ ꯂꯩꯗꯅ ꯃꯔꯛ ꯃꯔꯛꯇ ꯑꯗꯨꯗꯤ ꯅꯠꯇ꯭ꯔꯥ? ꯑꯩꯈꯣꯏ ꯈꯤꯇꯪ ꯑꯩꯈꯣꯏ ꯀꯟꯇ꯭ꯔꯣꯜ ꯇꯧꯅꯁꯦ꯫ ꯑꯩꯈꯣꯏ ꯃꯁꯦ ꯁꯤꯚꯤꯜ ꯁꯣꯁꯥꯏꯇꯤꯗ ꯑꯩ ꯑꯃꯔꯣꯝꯗ ꯌꯥꯝ ꯐꯔꯦꯅ ꯂꯧꯏ꯫ ꯁꯤꯚꯤꯜ ꯁꯣꯁꯥꯏꯇꯤꯁꯤꯡ ꯑꯔꯤꯕꯁꯤꯡꯁꯤꯗꯤ ꯌꯥꯝ ꯃꯦꯆꯣꯔꯂꯤ ꯍꯧꯖꯤꯛ ꯂꯩꯔꯤꯕ ꯃꯅꯤꯄꯨꯔꯒꯤ ꯐꯤꯕꯝꯁꯤ ꯈꯪꯅ ꯐꯖꯅ ꯆꯠꯂꯤ꯫ ꯑꯗꯨ ꯃꯔꯛꯇ ꯈꯔ ꯌꯥꯎꯔꯛꯏ, ꯄꯥꯔꯁꯦꯟ ꯌꯥꯝꯗ꯭ꯔꯦ ꯂꯥꯡꯉꯤꯁꯦ꯫ ꯉꯔꯥꯡ ꯅꯍꯥꯟ ꯀꯋꯥꯒꯤꯗꯣ ꯌꯥꯝ ꯅꯨꯡꯉꯥꯏꯇꯦ꯫ ꯑꯗꯣ ꯑꯌꯥꯝꯕꯁꯦ ꯏꯝꯐꯥꯜ ꯃꯅꯨꯡꯒꯤ ꯁ꯭ꯋꯥꯏꯒꯤ ꯃꯤ ꯑꯣꯏꯔꯝꯗꯦ, ꯑꯇꯣꯞꯄ ꯖꯒꯥꯗꯒꯤ ꯂꯥꯛꯄ ꯑꯣꯏꯔꯝꯃꯦ꯫ ꯑꯩ ꯂꯝꯒꯗꯨꯗꯤ ꯄꯟꯅꯤꯡꯗ꯭ꯔꯦ꯫ ꯊꯑꯣꯏꯅ ꯄꯣꯂꯤꯇꯤꯀꯦꯂꯥꯏꯁ ꯇꯧꯕ, ꯑꯗꯒꯤ ꯂꯥꯏꯚ ꯊꯥ ꯂꯩꯔꯝꯃꯦ꯫ ꯀꯋꯥꯒꯤ ꯏꯔꯥꯡꯗꯨ ꯂꯥꯏꯚ ꯊꯥꯔꯒ ꯂꯩꯔꯝꯃꯦ, ꯉꯁꯥꯏ ꯀꯩꯅꯣꯅ ꯍꯥꯏꯈꯤꯗꯣ꯫ ꯑꯗꯣ ꯑꯩꯅ ꯑꯗꯨꯒꯨꯝꯕ ꯏꯔꯥꯡꯗꯨꯗꯤ ꯂꯥꯏꯚ ꯊꯥꯒꯅꯨꯍꯦ ꯍꯥꯏꯗꯅ ꯑꯩ ꯑꯇꯣꯞꯄ ꯖꯒꯥ ꯈꯔ, ꯃꯈꯥꯔꯣꯝꯗꯒꯤ ꯃꯤꯁꯤꯡ ꯈꯔ ꯑꯩ ꯀꯧꯔ ꯀꯧꯔ ꯍꯥꯏ, "ꯅꯣꯏ ꯇꯧꯔꯤꯗꯨ ꯂꯥꯏꯚꯇꯨ, ꯑꯗꯨꯗꯤ ꯂꯥꯏꯚ ꯊꯥꯍꯟꯒꯅꯨ, ꯐꯠꯇꯦ"꯫ ꯍꯥꯏꯗꯤ ꯄꯨꯂꯤꯁꯇ ꯅꯣꯡꯃꯩ ꯀꯥꯞꯄꯦ, ꯄꯨꯂꯤꯁꯇ ꯅꯣꯡꯃꯩ ꯀꯥꯞꯄꯗꯨꯁꯨ ꯂꯥꯏꯚ ꯊꯥꯔꯝꯃꯦ꯫ ꯑꯗꯒꯤ ꯄꯨꯂꯤꯁꯇ ꯇꯤꯌꯥꯔ ꯒ꯭ꯌꯥꯁ ꯀꯥꯞꯁꯤꯜꯂꯛꯑꯦ꯫ ꯇꯤꯌꯥꯔ ꯒ꯭ꯌꯥꯁꯀꯤ ꯅꯣꯡꯃꯩꯗꯨ ꯀꯃꯥꯏꯅ ꯄꯥꯏꯔꯤꯅꯣ, ꯃꯣꯏ ꯂꯥꯛꯄꯗ ꯌꯥꯎꯔꯤꯔꯥ ꯀꯩꯅꯣ ꯈꯪꯗꯦ, ꯑꯗꯨ ꯄꯨꯂꯤꯁꯇ ꯀꯥꯞꯁꯤꯜꯂꯛꯑꯦ꯫ ꯚꯤꯗꯤꯑꯣ ꯐꯨꯇꯦꯖ ꯂꯣꯏ ꯂꯩꯕꯅꯤ꯫ ꯑꯗꯒꯤ ꯄꯨꯂꯤꯁꯁꯤꯡꯗꯨ ꯃꯣꯏꯒꯤ ꯕꯨꯂꯦꯠ ꯄ꯭ꯔꯨꯐ ꯑꯣꯏꯕꯒꯤ ꯃꯣꯏ ꯍꯤꯡꯍꯧꯕꯅꯤ꯫ ꯅꯍꯥꯟ ꯕꯨꯂꯦꯠ ꯄ꯭ꯔꯨꯐ ꯅꯠꯇꯕ ꯑꯃꯗꯤ 7 MRꯒꯤꯗ ꯁꯣꯛꯏꯗꯨꯅꯤ ꯀꯩꯅꯣ, OCꯁꯨ ꯁꯣꯛꯑꯦ, ꯀꯟꯁꯇꯦꯕꯜ ꯑꯃꯁꯨ ꯁꯣꯛꯑꯦ꯫ ꯅꯍꯥꯟꯅ ꯊꯧꯕꯥꯜꯗ ꯄꯨꯂꯤꯁ ꯑꯃ ꯃꯈꯣꯡ ꯄꯥꯜꯂ ꯁꯣꯛꯑꯦ꯫ ꯑꯗꯣ ꯄꯨꯂꯤꯁꯁꯤꯡꯁꯤꯗꯤ ꯑꯩꯈꯣꯏꯅ, ꯑꯩꯈꯣꯏ 3rd ꯃꯦꯗ ꯊꯣꯛꯈꯤꯕꯗꯨꯕꯨ ꯀꯅꯥꯅ ꯊꯦꯡꯅꯈꯤꯒꯦ? ꯑꯩꯈꯣꯏꯗꯤ, ꯑꯩꯈꯣꯏ ꯃꯩꯇꯩ ꯇꯝꯄꯥꯛꯁꯤꯗ ꯂꯩꯔꯤꯕ ꯀꯥꯡꯕꯨꯗꯤ ꯅꯣꯡꯃꯩ ꯄꯥꯏꯕꯁꯨ ꯑꯝꯇꯁꯨ ꯂꯩꯇꯦ, ꯍꯥꯟꯅ ꯇ꯭ꯔꯦꯟ ꯇꯧꯕꯁꯨ ꯅꯠꯇꯦ, ꯑꯗꯨꯃꯥꯏꯅ ꯇꯧꯔꯛꯀꯅꯤ ꯈꯪꯕꯁꯨ ꯅꯠꯇꯦ꯫ ꯑꯗꯣ 3rd ꯃꯦꯗꯨꯗꯒꯤꯅ 4, 5 ꯑꯗꯥꯏꯗ ꯊꯦꯡꯅꯈ꯭ꯔꯤꯕ, ꯑꯀꯟꯕ ꯃꯇꯝꯗ ꯊꯦꯡꯅꯈ꯭ꯔꯤꯕ ꯁ꯭ꯇꯦꯠ ꯄꯨꯂꯤꯁ ꯉꯥꯛꯇꯅꯦꯕ꯫ ꯃꯔꯝꯗꯤ ꯑꯉꯥꯡꯁꯤꯡ, ꯅꯍꯥꯁꯤꯡꯗꯣ ꯅꯣꯡꯃꯩ ꯄꯥꯏꯕ ꯍꯩꯕ ꯅꯠꯇ꯭ꯔꯤ ꯍꯥꯏꯕ ꯃꯇꯝꯗꯨꯗꯗꯤ꯫ ꯑꯗꯣ ꯁ꯭ꯇꯦꯠ ꯄꯨꯂꯤꯁꯇꯨꯗ ꯍꯧꯖꯤꯛꯁꯦ ꯑꯣꯟꯁꯤꯜꯂꯒ ꯄꯪꯀꯥꯞꯇ ꯀꯥꯞꯄꯤꯔꯦ, ꯄꯪꯂꯩꯗ ꯇꯥꯏꯕꯤꯔꯦ꯫ ꯀꯃꯥꯏꯅ ꯇꯧꯅꯤ ꯁꯤꯗꯤ? ꯃꯌꯥꯝꯅꯗꯤ ꯅꯦꯠ ꯍꯥꯡꯉꯣ ꯍꯥꯏ꯫ ꯅꯦꯠꯁꯦ ꯍꯥꯡꯉꯨꯔꯕꯅꯦ ꯑꯩ꯫ ꯉꯔꯥꯡ ꯕ꯭ꯔꯣꯗꯕꯦꯟ ꯀꯩꯀꯩ ꯂꯣꯏꯅ ꯑꯃꯨꯛ ꯍꯥꯡꯉꯨꯔꯕꯅꯦꯕ, ꯃꯌꯥꯝꯒꯤ ꯈꯜꯂꯒ꯫ ꯑꯁ, ꯃꯗꯨꯗ ꯑꯃꯨꯛ ꯊꯥꯒꯠꯂꯛꯈꯤꯕ ꯇꯧꯈꯤꯕ ꯃꯌꯥꯝꯁꯤ ꯑꯗꯨꯝ ꯀꯔꯤ ꯍꯥꯏꯅꯤ? ꯑꯗꯨꯅ ꯃꯁꯤꯗꯤ ꯈꯤꯇꯪ ꯑꯩꯈꯣꯏꯅ ꯃꯦꯗꯤꯌꯥꯒꯤ ꯈꯨꯠꯊꯥꯡꯗꯁꯨ ꯈꯤꯇꯪ ꯃꯌꯥꯝꯗ ꯑꯄꯤꯜ ꯇꯧꯕꯤꯕ꯫ ꯍꯧꯖꯤꯛ ꯍꯥꯏꯕꯤꯈꯤꯕ ꯑꯗꯨꯃꯥꯏꯅ ꯄꯨꯂꯤꯁꯅꯁꯨ ꯑꯩ ꯑꯄꯤꯜ ꯇꯧꯍꯜꯂꯕꯅꯤ꯫ ꯄꯨꯂꯤꯁꯁꯤꯡꯁꯨ ꯃꯣꯏ ꯄ꯭ꯔꯦꯁ ꯃꯤꯠ ꯇꯧꯔ ꯇꯧꯔꯒ ꯑꯄꯤꯜ ꯇꯧꯍꯜꯂꯕꯅꯤ, ꯃꯁꯤ ꯇꯧꯕꯤꯅꯨ ꯍꯥꯏꯅ꯫ ꯑꯗꯨꯅ ꯑꯩ ꯅꯦꯠꯀꯤꯁꯦ, ꯃꯦꯗꯤꯌꯥꯁꯤꯡꯒꯤꯗꯤ ꯑꯩ ꯋꯥꯏꯠꯀꯤ ꯂꯤꯁ ꯇꯧꯅꯕꯒꯤ ꯂꯤꯁꯇꯨ ꯑꯩꯉꯣꯟꯗ ꯉꯁꯤ ꯌꯧꯔꯛꯍꯧꯔꯦ꯫ ꯑꯩ ꯃꯦꯗꯤꯌꯥ ꯑꯁꯦꯡꯕꯁꯤꯡꯗꯤ ꯑꯩ ꯇꯧꯖꯔꯛꯀꯦ, ꯑꯗꯨꯕꯨ ꯂꯣꯏꯅꯁꯨ ꯍꯥꯡꯅꯤꯡꯉꯦ꯫ ꯈꯔ ꯑꯩꯈꯣꯏ ꯁꯤꯡꯖꯃꯩꯒꯤ ꯀꯋꯥꯒꯤ ꯏꯔꯥꯡꯁꯤꯡ ꯏꯪꯉꯒꯗꯤ ꯈꯤꯇꯪꯁꯨ ꯐꯔꯗꯧ ꯃꯥꯜꯂꯦ꯫ ꯂꯣꯏꯅꯁꯨ ꯍꯥꯡꯗꯣꯛꯅꯤꯡꯉꯦ꯫ ꯑꯩ ꯂꯣꯏꯁꯤꯟꯖꯔꯛꯄꯗ, ꯌꯥꯝꯅ ꯑꯔꯨꯕ ꯃꯅꯤꯄꯨꯔꯒꯤ ꯇꯥꯟꯖꯥ ꯑꯃꯅꯤ, ꯑꯔꯨꯕ ꯇꯥꯡꯀꯛ ꯑꯃꯅꯤ꯫ ꯑꯩꯈꯣꯏ ꯅꯤꯡꯁꯤꯡꯕꯗꯁꯨ, ꯅꯤꯡꯁꯤꯡꯗꯕ ꯌꯥꯗꯕ ꯄꯣꯠꯁꯛ ꯈꯔꯁꯨ ꯑꯗꯨꯝ ꯂꯩꯕꯅꯤ, ꯃꯌꯥꯝ ꯍꯦꯟꯅ ꯈꯪꯕꯤꯔꯝꯒꯅꯤ꯫ ꯑꯩꯈꯣꯏ ꯆꯍꯤ 7 ꯈꯨꯟꯇꯥꯛꯄꯁꯤ ꯆꯍꯤ 200 ꯐꯥꯗ꯭ꯔꯤꯕꯅꯤ꯫ ꯑꯋꯥ ꯍꯥꯏꯔꯤꯕ ꯑꯩꯈꯣꯏꯒꯤ ꯌꯨꯝꯊꯪꯅꯕꯗ ꯂꯩꯔꯤꯕ ꯑꯁꯤ ꯆꯍꯤ 200 ꯐꯥꯗ꯭ꯔꯤꯕꯅꯤ, ꯑꯋꯥꯒ ꯑꯩꯈꯣꯏꯒ ꯂꯥꯟ ꯊꯦꯡꯅꯈꯤꯕꯁꯤ꯫ 1817 to 1826꯫ ꯑꯗꯨꯛ ꯌꯥꯝꯅ ꯁꯥꯊꯤꯅ ꯌꯦꯛꯅꯈꯤꯕ ꯆꯍꯤ 7 ꯈꯨꯟꯇꯥꯛꯍꯟꯈꯤꯕ ꯀꯥꯡꯕꯨꯗꯨꯒ ꯇꯥ ꯇꯣꯝꯕꯤꯔꯥꯖ ꯐꯦꯟꯁꯤꯡ ꯂꯩꯔꯝꯗꯦ ꯑꯩꯈꯣꯏ꯫ ꯆꯍꯤ 7 ꯈꯨꯟꯇꯥꯛꯄ ꯉꯔꯥꯡꯗ ꯏꯙꯧ ꯍꯣꯏꯒꯤ ꯃꯇꯝꯗꯅꯦꯕ ꯊꯣꯛꯈ꯭ꯔꯤꯁꯦ, ꯑꯩꯈꯣꯏꯒꯤ ꯖꯦꯅꯦꯔꯦꯁꯟ ꯑꯍꯨꯝ ꯈꯛꯇꯪ ꯉꯥꯏꯔꯤꯕ, ꯍꯥꯔꯗꯂꯤ ꯃꯔꯤ꯫ ꯑꯗꯨꯛ ꯁꯥꯊꯤꯅ ꯑꯩꯈꯣꯏꯕꯨ ꯇꯧꯈꯤꯕꯗꯨꯒꯤ ꯕꯣꯔꯗꯔꯁꯦ ꯐꯦꯟꯁꯤꯡ ꯃꯆꯥ ꯑꯃ ꯇꯧꯍꯧꯗꯦꯕ ꯑꯩꯈꯣꯏ, ꯇꯧꯔꯝꯗꯦꯕ꯫ ꯑꯩꯈꯣꯏ ꯌꯥꯝ ꯂꯥꯏꯊꯣꯛꯅ ꯍꯤꯡꯉꯝꯃꯦꯕ, ꯌꯥꯝ ꯂꯥꯏꯊꯣꯛꯅ꯫ ꯑꯩ ꯄꯣꯏꯟꯠ ꯈꯔꯗꯅꯤ, ꯂꯣꯏꯅ ꯉꯥꯡꯅꯤꯡꯗ꯭ꯔꯦ꯫ ꯅꯩꯅꯕꯤꯌꯨ ꯃꯌꯥꯝ, ꯈꯟꯅꯕꯤꯌꯨ꯫ ꯑꯗꯨꯒ ꯑꯩꯈꯣꯏ ꯁ꯭ꯇꯦꯠ ꯀꯟꯁꯤ, ꯁ꯭ꯇꯦꯠ ꯀꯜꯂꯝꯁꯤ, ꯑꯗꯨꯒ ꯁ꯭ꯇꯦꯠꯁꯤꯗ ꯂꯩꯔꯤꯕ ꯄ꯭ꯔꯖꯥ ꯃꯌꯥꯝꯁꯦ ꯑꯩꯈꯣꯏꯒꯤ ꯑꯄꯨꯟꯕ ꯑꯩꯈꯣꯏ 34-5ꯗꯣ ꯅꯨꯡꯁꯤꯅ ꯍꯥꯟꯅꯒꯨꯝꯅ ꯑꯗꯨꯝ ꯂꯩꯃꯤꯟꯅꯅꯕ ꯑꯩꯈꯣꯏ ꯋꯥꯛ ꯇꯧꯃꯤꯟꯅꯁꯤ꯫ ꯑꯩꯉꯣꯟꯗ ꯑꯩꯒꯤ ꯑꯣꯏꯕ ꯇꯣꯉꯥꯟꯕ ꯑꯥꯏꯗꯤꯌꯣꯂꯣꯖꯤ ꯑꯃ ꯂꯩꯇꯦ꯫ ꯑꯩꯒꯤ ꯑꯣꯏꯕ ꯉꯁꯥꯏ ꯑꯩ ꯍꯥꯏꯖꯕꯗꯣ, ꯗ꯭ꯔꯛꯇꯒꯤ ꯃꯌꯥꯝꯁꯦ ꯀꯜꯍꯧꯅꯕ, ꯃꯄꯥꯟꯗꯒꯤ ꯃꯤꯇꯣꯞ ꯆꯪꯁꯤꯜꯂꯛꯄ ꯃꯌꯥꯝꯁꯦ ꯀꯥꯏꯗꯩꯅꯣ ꯑꯩꯁꯨ ꯁꯦꯇꯦꯂꯥꯏꯠꯔꯣ ꯀꯩꯅꯣ ꯌꯦꯡꯉꯨꯔꯦꯗ ꯎꯔꯃꯤꯅꯅꯦ, ꯈꯤꯇꯪ ꯈꯟꯗꯣꯛꯁꯤꯔꯥ ꯍꯥꯏꯅ ꯍꯦꯛ ꯇꯧꯔꯨꯕ, ꯌꯥꯝꯃꯟꯈ꯭ꯔꯦ ꯑꯩꯈꯣꯏꯁꯦ ꯃꯥꯏꯅꯣꯔꯤꯇꯤ ꯑꯣꯏꯔꯗ꯭ꯔꯥ ꯍꯥꯏꯅ, ꯏꯟꯗꯤꯖꯤꯅꯁ ꯄꯤꯄꯜꯁꯤꯡꯁꯦ, ꯅꯦꯇꯤꯚ ꯄꯤꯄꯜꯁꯤꯡꯁꯦ, ꯑꯗꯨꯒꯨꯝꯕꯒꯤ ꯈꯔ ꯁꯨꯝ ꯇꯧꯔꯨꯕꯅꯦ꯫ ꯑꯗꯣ ꯀꯅꯥꯒꯨꯝꯕꯁꯤꯡꯅ ꯌꯥꯝ ꯂꯥꯟꯅ ꯂꯥꯟꯅ ꯎꯗꯒꯤ ꯇꯧꯕ ꯌꯥꯎꯏ, ꯃꯗꯨ ꯌꯦꯡꯕꯤꯒꯅꯨ꯫ ꯆꯤꯐ ꯃꯤꯅꯤꯁꯇꯔ ꯑꯃ ꯑꯣꯏꯔꯒꯗꯤ ꯃꯥꯒꯤ ꯃꯔꯩꯕꯥꯛꯇꯨ ꯀꯟꯅꯕ ꯍꯣꯠꯅꯕ ꯍꯥꯏꯁꯤ ꯃꯁꯥꯅ ꯇꯥꯕ꯭ꯔꯥ ꯍꯥꯏꯅ ꯈꯜꯂꯤ꯫ ꯑꯗꯨ ꯇꯧꯔꯝꯗꯅ ꯄꯀ ꯆꯠꯈꯤꯕꯁꯨ ꯃꯌꯥꯝ ꯑꯃ ꯌꯥꯎꯏ꯫ ꯀꯩꯁꯨ ꯀꯥꯏꯗꯦ, ꯆꯠꯈꯤꯕꯁꯨ ꯌꯥꯏ꯫ ꯑꯩꯁꯨ ꯅꯨꯡꯉꯥꯏ ꯆꯠꯂꯝꯕ ꯌꯥꯏꯗ꯫ Go to hills, go to village, ꯑꯗꯒꯤ doorstep delivery, startup, ꯃꯅꯤꯄꯨꯔꯗꯕꯨ ꯀꯔꯤꯕꯨ ꯇꯧꯔꯝꯗꯕ ꯂꯩꯔꯤꯒꯦ? ꯃꯤꯁ ꯐꯦꯃꯤꯅꯥ ꯇꯧꯈꯠꯂꯛꯑꯝꯅꯤ, ꯇ꯭ꯔꯥꯏ ꯅꯦꯁꯟꯒꯤ ꯏꯟꯇꯔꯅꯦꯁꯅꯦꯜ ꯐꯨꯠꯕꯣꯜ ꯇꯣꯔꯅꯥꯃꯦꯟ ꯇꯧꯈꯠꯂꯛꯏꯅꯤ, ꯗꯨꯔꯥꯟ ꯀꯞ ꯇꯧꯈꯠꯂꯛꯏꯅꯤ, ꯀꯔꯤ G20 ꯇꯧꯈꯠꯂꯛꯏꯅꯤ, ꯀꯔꯤ ꯋꯥꯠꯂꯝꯒꯦ? ꯑꯩꯁꯨ ꯑꯗꯨꯃꯥꯏꯅ ꯑꯗꯨꯝ ꯅꯨꯡꯉꯥꯏꯅ ꯆꯠꯂꯝꯕ ꯌꯥꯏ, ꯕꯠ ꯑꯩꯅ ꯑꯗꯨꯗ ꯑꯗꯨꯝ ꯅꯨꯡꯉꯥꯏꯅ CM ꯑꯣꯏꯅ ꯆꯠꯂꯝꯃꯒ ꯆꯍꯤ 10ꯒꯤ ꯃꯇꯨꯡꯗꯗꯤ ꯑꯩꯈꯣꯏꯗꯤ, 20ꯒꯤ ꯃꯇꯨꯡꯗꯗꯤ ꯑꯩꯈꯣꯏ ꯀꯔꯤ ꯑꯣꯏꯗꯒꯦ ꯑꯗꯨꯁꯨ ꯑꯩ ꯑꯄꯪꯕ ꯑꯣꯏꯅ ꯈꯜꯂꯨꯕ ꯍꯥꯏꯇꯥꯔꯦ꯫ ꯂꯥꯜꯂꯝꯕ ꯌꯥꯏ, ꯆꯨꯝꯃꯝꯕ ꯌꯥꯏ, ꯕꯠ ꯑꯩꯒꯤ ꯑꯣꯏꯅꯗꯤ ꯑꯩꯅ ꯈꯟꯕ ꯀꯥꯟꯗ, ꯀꯔꯤꯒꯨꯝꯕ ꯈꯔ ꯇꯧꯍꯧꯗ꯭ꯔꯗꯤ ꯑꯩꯈꯣꯏ ꯏꯟꯗꯤꯖꯤꯅꯁ ꯄꯤꯄꯜ, ꯅꯦꯇꯤꯚ ꯄꯤꯄꯜꯁꯤꯡꯒꯤ ꯃꯁꯤꯡꯁꯨ ꯌꯥꯝꯖꯗꯕꯅꯤꯅ ꯁꯣꯏꯕ ꯇꯥꯔꯦꯅ ꯈꯜꯂꯒ ꯇꯧꯖꯈꯤꯕꯅꯤ꯫ ꯑꯗꯨꯅ